ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯄꯥꯟꯗꯝꯗꯒꯤ ꯂꯧꯈꯠꯆꯒꯦ꯫ ꯀꯨꯀꯤꯗ ꯂꯝ ꯌꯣꯟꯊꯣꯛꯏ ꯍꯥꯏꯕꯒꯤ ꯋꯥꯍꯧꯗ ꯌꯨꯝ ꯊꯨꯒꯥꯏꯈ꯭ꯔꯦ꯫ ꯂꯣ ꯀꯥꯏꯅ ꯆꯪꯁꯤꯜꯂꯛꯄ ꯀꯨꯀꯤ ꯐꯨꯔꯨꯞꯀꯤ ꯃꯤꯑꯣꯏꯁꯤꯡꯗ ꯂꯝ ꯌꯣꯟꯊꯣꯛꯏ ꯍꯥꯏꯕꯒꯤ ꯋꯥꯍꯧꯗ ꯈꯨꯟꯖꯥꯁꯤꯡꯒꯤ ꯃꯤꯑꯣꯏ ꯈꯔꯒꯤ ꯌꯨꯝ ꯊꯨꯒꯥꯏꯈ꯭ꯔꯦ ꯍꯥꯏꯔꯤ꯫ ꯊꯧꯗꯣꯛ ꯑꯁꯤ ꯉꯔꯥꯡ ꯅꯨꯡꯊꯤꯜ ꯁꯦꯅꯥꯄꯇꯤ ꯗꯤꯁꯇ꯭ꯔꯤꯛꯀꯤ ꯂꯤꯌꯥꯡꯃꯩ ꯐꯨꯔꯨꯞꯅ ꯈꯨꯟꯗꯥꯕ ꯃꯔꯝꯃꯥꯏ ꯚꯤꯂꯦꯖꯇ ꯊꯣꯛꯈꯤꯕꯅꯤ ꯍꯥꯏꯔꯤ꯫ ꯄꯥꯎ ꯑꯁꯤꯅ ꯍꯥꯏ, ꯈꯨꯜ ꯑꯁꯤꯒꯤ ꯀꯁꯇꯃꯔꯤ ꯂꯣꯒꯤ ꯃꯇꯨꯡ ꯏꯟꯅ ꯂꯝꯒꯤ ꯃꯄꯨ ꯑꯁꯤ ꯈꯨꯟꯖꯥꯁꯤꯡ ꯑꯃꯠꯇ ꯑꯣꯏꯅ ꯑꯣꯏꯃꯤꯟꯅꯕꯒꯤ ꯆꯠꯅꯕꯤ ꯂꯩꯕꯅꯤ꯫ ꯑꯗꯨꯕꯨ ꯃꯔꯅꯥꯏ ꯚꯤꯂꯦꯖꯀꯤ ꯀꯤꯌꯔꯇꯦꯀꯔ ꯑꯥꯔ.ꯀꯦ. ꯔꯝꯄꯤꯡꯅ ꯈꯨꯟꯖꯥꯁꯤꯡꯒꯤ ꯑꯌꯥꯕ ꯌꯥꯎꯗꯅ ꯃꯁꯥꯒꯤ ꯈꯨꯗꯣꯡꯆꯥꯕ ꯈꯔ ꯐꯪꯅꯕ ꯍꯣꯠꯅꯕꯗ ꯂꯦꯟꯈꯣꯡꯃꯥꯡ ꯆꯣꯡꯂꯣꯏ ꯀꯧꯕ ꯀꯨꯀꯤ ꯑꯃꯗ ꯂꯝ ꯌꯣꯟꯕꯒꯤ ꯆꯦꯔꯣꯜ ꯏꯅꯔꯛꯈꯤꯕꯅꯤ ꯍꯥꯏꯔꯤ꯫ ꯂꯝ ꯌꯣꯟꯕꯒꯤ ꯋꯥꯐꯝ ꯑꯁꯤ ꯈꯨꯟꯖꯥꯁꯤꯡꯅ ꯈꯪꯅꯔꯛꯄꯗꯒꯤ ꯉꯔꯥꯡ ꯈꯪꯍꯧꯗꯅ ꯔꯝꯄꯤꯡ ꯑꯃꯗꯤ ꯂꯝ ꯌꯦꯟꯊꯣꯛ ꯌꯦꯟꯁꯤꯟꯗ ꯋꯤꯠꯅꯦꯁ ꯑꯣꯏꯔꯕ ꯃꯤꯑꯣꯏꯁꯤꯡꯒꯤ ꯌꯨꯝ ꯊꯨꯒꯥꯏꯈꯤꯕꯅꯤ ꯍꯥꯏꯔꯤ꯫ ꯍꯤꯔꯝ ꯑꯁꯤꯒ ꯃꯔꯤ ꯂꯩꯅꯅ ꯈꯨꯜ ꯑꯁꯤꯒꯤ ꯃꯤꯑꯣꯏ ꯑꯁꯤꯒ ꯑꯣꯏꯕ ꯃꯤꯐꯝ ꯑꯃ ꯄꯥꯡꯊꯣꯛꯇꯨꯅ ꯃꯈꯥ ꯇꯥꯅ ꯀꯨꯀꯤ ꯐꯨꯔꯨꯞꯁꯤꯡꯒꯤ ꯄꯨꯟꯗꯨꯅ ꯊꯕꯛ ꯇꯧꯔꯛꯂꯕꯗꯤ ꯂꯨꯄꯥ ꯂꯥꯈ 50ꯒꯤ ꯐꯥꯏꯟ ꯊꯤꯍꯟꯕ ꯑꯃꯗꯤ ꯈꯨꯜꯗꯒꯤ ꯆꯍꯤ 20 ꯇꯥꯟꯊꯣꯛꯄ ꯌꯥꯎꯅ ꯋꯥꯔꯦꯞ ꯀꯌꯥꯁꯨ ꯂꯧꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯀꯥꯝꯖꯣꯡꯗ ꯂꯩꯔꯤꯕ ꯀꯨꯀꯤ ꯔꯤꯐ꯭ꯌꯨꯖꯤꯁꯤꯡ ꯇꯥꯟꯊꯣꯛꯄ ꯍꯧꯈ꯭ꯔꯦ꯫ ꯇꯥꯡꯈꯨꯜꯒꯤ ꯈꯨꯜꯁꯤꯡ ꯊꯝꯂꯤꯕ ꯔꯤꯐ꯭ꯌꯨꯖꯤꯁꯤꯡ ꯃꯔꯝꯗ ꯍꯜꯍꯟꯈꯤꯅꯕ ꯅꯥꯒꯥ ꯁꯤ.ꯑꯦꯁ.ꯑꯣꯁꯤꯡꯅ ꯌꯨꯅꯤꯌꯟ ꯍꯣꯝ ꯃꯤꯅꯤꯁꯇꯔꯗ ꯇꯛꯁꯤꯟꯈ꯭ꯔꯦ꯫ ꯀꯥꯝꯖꯣꯡ ꯗꯤꯁꯇ꯭ꯔꯤꯛꯀꯤ ꯇꯥꯡꯈꯨꯜ ꯅꯥꯒꯥ ꯈꯨꯜꯁꯤꯡꯗ ꯆꯪꯖꯐꯝ ꯄꯤꯗꯨꯅ ꯂꯩꯔꯛꯈꯤꯕ ꯃ꯭ꯌꯥꯟꯃꯥꯔꯒꯤ ꯀꯨꯀꯤ ꯔꯤꯐ꯭ꯌꯨꯖꯤꯁꯤꯡ ꯅꯥꯒꯥ ꯇꯥꯕ ꯑꯦꯔꯤꯌꯥꯗ ꯂꯩꯕ ꯌꯥꯔꯣꯏ ꯍꯥꯏꯗꯨꯅ ꯇꯥꯟꯊꯣꯛꯄ ꯍꯧꯈ꯭ꯔꯦ꯫ ꯊꯥꯖꯕ ꯌꯥꯕ ꯄꯥꯎꯒꯤ ꯂꯤꯈꯨꯟ ꯑꯃꯒꯤ ꯃꯇꯨꯡ ꯏꯟꯅ, ꯃ꯭ꯌꯥꯟꯃꯥꯔꯒꯤ ꯃꯤꯂꯤꯇꯔꯤ ꯖꯨꯟꯇꯥ ꯂꯩꯉꯥꯛꯀꯤ ꯑꯥꯔꯃꯤ ꯑꯃꯁꯨꯡ ꯖꯨꯟꯇꯥ ꯂꯩꯉꯥꯛ ꯌꯥꯗꯕ rebel group peoples defence force, PDF ꯑꯅꯤꯒꯤ ꯃꯔꯛꯇ ꯊꯥ ꯈꯔꯒꯤ ꯃꯃꯥꯡꯗꯒꯤ ꯂꯥꯟ ꯇꯧꯅꯔꯛꯈꯤꯕꯅꯤ꯫ ꯃ꯭ꯌꯥꯟꯃꯥꯔꯒꯤ ꯇꯣꯡꯖꯥ ꯐꯌꯥꯡ ꯃꯣꯗꯥꯅꯆꯤꯡꯕ ꯈꯨꯜꯁꯤꯡꯗ ꯈꯨꯟꯗꯥꯔꯤꯕ ꯀꯨꯀꯤꯁꯤꯡ ꯄꯤ.ꯗꯤ.ꯑꯦꯐꯇ ꯁꯧꯒꯠꯂꯤ ꯍꯥꯏꯗꯨꯅ ꯃꯐꯝ ꯑꯗꯨꯒꯤ ꯈꯨꯟꯖꯥꯁꯤꯡ ꯃ꯭ꯌꯥꯟꯃꯥꯔ ꯃꯤꯂꯤꯇꯔꯤꯅ ꯇꯛꯊꯣꯔꯛꯄꯗꯒꯤ ꯃꯤꯖꯣꯔꯥꯝ ꯑꯃꯗꯤ ꯃꯅꯤꯄꯨꯔꯒꯤ ꯀꯥꯝꯖꯣꯡ ꯗꯤꯁꯇ꯭ꯔꯤꯛꯇ ꯆꯦꯟꯁꯤꯜꯂꯛꯈꯤꯕꯅꯤ꯫ ꯀꯥꯝꯖꯣꯡꯒꯤ ꯅꯝꯂꯤ ꯑꯃꯁꯨꯡ ꯑꯇꯩ ꯇꯥꯡꯈꯨꯜ ꯅꯥꯒꯥ ꯈꯨꯜꯁꯤꯡꯗ ꯂꯥꯟꯖꯦꯟꯅꯔꯛꯈꯤꯕ ꯃ꯭ꯌꯥꯟꯃꯥꯔꯒꯤ ꯀꯨꯀꯤ ꯔꯤꯐ꯭ꯌꯨꯖꯤꯁꯤꯡ ꯃꯤꯑꯣꯏꯕꯒꯤ ꯃꯤꯅꯨꯡꯁꯤ ꯌꯦꯡꯂꯒ ꯃꯈꯣꯏꯕꯨ ꯅꯥꯒꯥ ꯈꯨꯟꯖꯥꯁꯤꯡꯅ ꯆꯪꯖꯐꯝ ꯄꯤꯗꯨꯅ ꯂꯥꯛꯈꯤꯕꯅꯤ꯫ ꯑꯗꯨꯕꯨ ꯈꯨꯜꯁꯤꯡ ꯑꯁꯤꯗ ꯂꯩꯔꯤꯕ ꯌꯦꯜꯍꯧ ꯐꯨꯔꯨꯞ ꯑꯣꯏꯔꯤꯕ ꯇꯥꯡꯈꯨꯜꯁꯤꯡꯗꯒꯤ ꯔꯤꯐ꯭ꯌꯨꯖꯤ ꯀꯨꯀꯤꯒꯤ ꯃꯤꯁꯤꯡꯅ ꯍꯦꯟꯒꯠꯂꯛꯄꯒ ꯂꯣꯏꯅꯅ ꯅꯥꯒꯥꯒꯤ ꯈꯨꯜꯁꯤꯡ ꯑꯁꯤꯗ ꯃꯈꯣꯏꯅ ꯈꯨꯁꯤ ꯔꯥꯁꯤ ꯇꯧꯔꯛꯄꯒ ꯂꯣꯏꯅꯅ ꯍꯤꯡꯁꯥꯒꯤ ꯊꯧꯑꯣꯡꯁꯤꯡ ꯆꯠꯊꯕ ꯍꯧꯔꯛꯄꯗꯒꯤ ꯅꯥꯒꯥ ꯁꯤꯚꯤꯜ ꯁꯣꯁꯥꯏꯇꯤꯁꯤꯡꯅ ꯑꯀꯟꯕ ꯃꯤꯠꯌꯦꯡ ꯌꯦꯡꯗꯨꯅ ꯃꯈꯣꯏꯕꯨ ꯅꯥꯒꯥ ꯈꯨꯜꯁꯤꯡꯗ ꯂꯩꯕ ꯌꯥꯔꯣꯏ ꯍꯥꯏꯗꯨꯅ ꯇꯥꯟꯊꯣꯛꯄ ꯍꯧꯈꯤꯕꯅꯤ꯫ ꯀꯨꯀꯤ ꯔꯤꯐ꯭ꯌꯨꯖꯤꯁꯤꯡ ꯑꯇꯣꯞꯄ ꯃꯐꯝꯁꯤꯡꯗ ꯆꯠꯅꯕꯁꯨ ꯍꯧꯈ꯭ꯔꯦ꯫ ꯄꯟꯕ ꯌꯥꯕꯗꯤ ꯀꯥꯝꯖꯣꯡꯒꯤ ꯅꯥꯒꯥ ꯇꯥꯕ ꯈꯨꯜꯁꯤꯡꯗ ꯀꯨꯀꯤ ꯔꯤꯐ꯭ꯌꯨꯖꯤ 5,457 ꯔꯣꯝ ꯆꯪꯖꯐꯝ ꯄꯤꯔꯛꯈꯤꯕꯅꯤ꯫ ꯑꯗꯨꯒ ꯃꯊꯪꯒꯤ ꯑꯞꯗꯦꯠ ꯑꯁꯤꯅ ꯇꯥꯡꯈꯨꯜ ꯈꯨꯜꯁꯤꯡꯗ ꯊꯝꯂꯤꯕ ꯔꯤꯐ꯭ꯌꯨꯖꯤꯁꯤꯡ ꯃꯔꯝꯗ ꯍꯜꯍꯟꯈꯤꯅꯕ ꯅꯥꯒꯥ CSOꯁꯤꯡꯅ ꯌꯨꯅꯤꯌꯟ ꯍꯣꯝ ꯃꯤꯅꯤꯁꯇꯔꯗ ꯇꯛꯁꯤꯟꯈ꯭ꯔꯦ꯫ ꯇꯥꯡꯈꯨꯜꯁꯤꯡꯅ ꯈꯨꯟꯗꯥꯕ ꯅꯥꯒꯥ ꯚꯤꯂꯦꯖ 8ꯗ ꯍꯧꯖꯤꯛ ꯍꯧꯖꯤꯛ ꯆꯪꯖꯐꯝ ꯄꯤꯗꯨꯅ ꯊꯝꯂꯤꯕ ꯏꯂꯤꯒꯦꯜ ꯏꯃꯤꯒ꯭ꯔꯦꯟꯠ ꯔꯤꯐ꯭ꯌꯨꯖꯤ 5,457 ꯔꯣꯝ ꯂꯩꯔꯤꯕ ꯑꯁꯤ ꯑꯊꯨꯕ ꯃꯇꯝꯗ ꯃꯔꯝꯗꯝꯗ ꯍꯜꯍꯟꯈꯣ ꯍꯥꯏꯅ ꯅꯥꯒꯥ CSOꯁꯤꯡꯅ ꯌꯨꯅꯤꯌꯟ ꯍꯣꯝ ꯃꯤꯅꯤꯁꯇꯔꯗ ꯆꯦꯔꯣꯜ ꯊꯥꯗꯨꯅ ꯇꯛꯁꯤꯟꯈ꯭ꯔꯦ꯫ ꯅꯥꯒꯥꯒꯤ ꯑꯦꯄꯦꯛꯁ ꯕꯣꯗꯤꯁꯤꯡ, ꯃꯔꯨꯑꯣꯏꯅ United Naga Council, UNC, Naga Women Union, NW, All Naga Students Association, Manipuri ANSAM ꯑꯃꯁꯨꯡ Naga People's Movement for Human Rightsꯅ ꯄꯨꯟꯅ ꯈꯨꯌꯦꯛ ꯄꯤꯗꯨꯅ ꯒꯣꯚꯔꯅꯔꯒꯤ ꯈꯨꯠꯊꯥꯡꯗ ꯌꯨꯅꯤꯌꯟ ꯍꯣꯝ ꯃꯤꯅꯤꯁꯇꯔꯗ ꯆꯦꯔꯣꯜ ꯄꯤꯗꯨꯅ ꯇꯛꯁꯤꯟꯈꯤꯕꯅꯤ꯫ ꯑꯊꯨꯕ ꯃꯇꯝꯗ ꯇꯥꯡꯈꯨꯜ ꯅꯥꯒꯥ ꯚꯤꯂꯦꯖ 8ꯗ ꯊꯝꯂꯤꯕ ꯃ꯭ꯌꯥꯟꯃꯥꯔꯗꯒꯤ ꯆꯦꯟꯁꯤꯜꯂꯛꯄ ꯔꯤꯐ꯭ꯌꯨꯖꯤꯁꯤꯡ ꯑꯁꯤꯒꯤ ꯃꯁꯤꯡꯅ ꯈꯨꯜꯁꯤꯡ ꯑꯁꯤꯗ ꯈꯨꯟꯗꯥꯔꯤꯕ ꯌꯦꯜꯍꯧꯃꯤ ꯃꯁꯤꯡꯗꯒꯤ ꯔꯤꯐ꯭ꯌꯨꯖꯤꯁꯤꯡ ꯑꯁꯤꯅ ꯍꯦꯜꯂꯛꯄꯒ ꯂꯣꯏꯅꯅ ꯃꯈꯜ ꯀꯌꯥꯒꯤ ꯍꯤꯡꯁꯥꯒꯤ ꯊꯧꯑꯣꯡ ꯆꯠꯊꯔꯛꯂꯤ꯫ ꯃꯔꯝ ꯑꯁꯤꯅ ꯑꯊꯨꯕ ꯃꯇꯝꯗ ꯃ꯭ꯌꯥꯟꯃꯥꯔꯒꯤ ꯔꯤꯐ꯭ꯌꯨꯖꯤꯁꯤꯡ ꯑꯁꯤ ꯑꯃꯨꯛ ꯃꯔꯝꯗꯝꯗ ꯑꯊꯨꯕ ꯃꯇꯝꯗ ꯍꯜꯍꯟꯈꯤꯒꯗꯕꯅꯤ꯫ ꯃꯅꯤꯄꯨꯔꯤ ꯀꯥꯝꯖꯣꯡ ꯗꯤꯁꯇ꯭ꯔꯤꯛ ꯃꯅꯨꯡ ꯆꯟꯕ ꯏꯟꯗꯣ ꯃ꯭ꯌꯥꯟꯃꯥꯔ ꯉꯝꯈꯩ ꯄꯔꯤꯡꯗ ꯊꯝꯂꯤꯕ ꯑꯁꯥꯝ ꯔꯥꯏꯐꯜꯁ ꯑꯊꯨꯕ ꯃꯇꯝꯗ ꯂꯧꯊꯣꯛꯈꯣ ꯍꯥꯏꯅ ꯌꯨꯅꯤꯌꯟ ꯍꯣꯝ ꯃꯤꯅꯤꯁꯇꯔꯅ ꯇꯛꯁꯤꯟꯈꯤ꯫ ꯌꯨꯅꯤꯌꯟ ꯍꯣꯝ ꯃꯤꯅꯤꯁꯇꯔꯗ ꯊꯥꯕ ꯆꯦꯔꯣꯜ ꯑꯗꯨꯗ ꯃꯃꯥꯡ ꯆꯍꯤ 2023ꯗ ꯀꯥꯝꯖꯣꯡ ꯑꯦꯔꯤꯌꯥꯗ ꯃ꯭ꯌꯥꯟꯃꯥꯔꯒꯤ ꯃꯤꯑꯣꯏꯁꯤꯡ ꯑꯥꯏꯟ ꯀꯥꯏꯅ ꯆꯪꯁꯤꯜꯂꯛꯄꯒꯤ ꯃꯁꯤꯡ ꯑꯁꯨꯛꯀꯤ ꯃꯇꯤꯛ ꯋꯥꯡꯈꯠꯂꯛꯈꯤ꯫ ꯃ꯭ꯌꯥꯟꯃꯥꯔꯗ 2021ꯗ ꯃꯤꯂꯤꯇꯔꯤ ꯖꯨꯟꯇꯥ ꯂꯥꯛꯈꯤꯕ ꯃꯇꯝꯗꯒꯤ ꯃ꯭ꯌꯥꯟꯃꯥꯔꯗꯒꯤ ꯃꯤꯑꯣꯏꯁꯤꯡ ꯆꯦꯟꯁꯤꯜꯂꯛꯄꯒꯤ ꯆꯥꯡ ꯍꯦꯟꯒꯠꯂꯛꯈꯤꯕꯅꯤ꯫ ꯑꯗꯨꯕꯨ ꯉꯁꯤꯗꯤ ꯉꯝꯈꯩ ꯂꯥꯟꯁꯤꯟꯗꯨꯅ ꯆꯦꯟꯁꯤꯜꯂꯛꯈꯤꯕ ꯃ꯭ꯌꯥꯟꯃꯥꯔꯒꯤ ꯔꯤꯐ꯭ꯌꯨꯖꯤꯁꯤꯡ ꯑꯁꯤꯅ ꯃꯐꯝ ꯑꯁꯤꯒꯤ ꯌꯦꯜꯍꯧꯃꯤ ꯑꯣꯏꯔꯤꯕ ꯇꯥꯡꯈꯨꯜ ꯐꯨꯔꯨꯞꯀꯤ ꯃꯤꯑꯣꯏꯁꯤꯡꯗꯒꯤ ꯃꯁꯤꯡ ꯍꯦꯟꯖꯤꯜꯂꯛꯇꯨꯅ ꯈꯨꯟꯖꯥꯁꯤꯡ ꯍꯤꯡꯕꯒꯤ ꯂꯝꯕꯤ ꯑꯃꯗꯤ ꯄꯨꯟꯁꯤꯗ ꯑꯆꯧꯕ ꯁꯤꯡꯅꯕ ꯑꯃ ꯑꯣꯏꯔꯛꯂꯦ꯫ ꯂꯥꯏꯕꯛ ꯊꯤꯕꯗꯤ ꯆꯪꯁꯤꯜꯂꯛꯂꯤꯕ ꯔꯤꯐ꯭ꯌꯨꯖꯤꯁꯤꯡ ꯑꯁꯤꯕꯨ ꯂꯣ ꯑꯦꯟꯐꯣꯔꯁꯤꯡ ꯑꯦꯖꯦꯟꯁꯤꯁꯤꯡꯅ ꯃꯄꯨꯡ ꯐꯥꯅ ꯀꯟꯇ꯭ꯔꯣꯜ ꯇꯧꯕ ꯉꯝꯗꯕ ꯑꯁꯤꯅꯤ꯫ ꯔꯤꯐ꯭ꯌꯨꯖꯤꯁꯤꯡꯅ ꯇꯧꯅꯤꯡꯕ ꯇꯧꯔꯛꯄꯗꯒꯤ ꯐꯤꯕꯝ ꯑꯃ ꯂꯥꯛꯄꯒ ꯂꯣꯏꯅꯅ ꯃꯁꯤꯅ ꯈꯨꯜ ꯑꯁꯤꯒꯤ ꯌꯦꯜꯍꯧꯃꯤꯁꯤꯡꯒꯤ ꯀꯁꯇꯃꯔꯤ ꯄ꯭ꯔꯦꯛꯇꯤꯁꯁꯤꯡꯗꯁꯨ ꯑꯆꯧꯕ ꯁꯥꯐꯨ ꯑꯃ ꯄꯤꯔꯛꯂꯦ ꯍꯥꯏꯅꯁꯨ ꯇꯛꯁꯤꯟꯈꯤ꯫ ꯆꯦꯔꯣꯜ ꯑꯗꯨꯅ ꯃꯈꯥ ꯇꯥꯔꯗꯨꯅ ꯂꯩꯔꯤꯕ ꯔꯤꯐ꯭ꯌꯨꯖꯤꯁꯤꯡ ꯑꯁꯤꯒꯤ ꯃꯅꯨꯡꯗ ꯁ꯭ꯇꯦꯠ ꯂꯩꯉꯥꯛꯀꯤ ꯃꯤꯠꯌꯦꯡ ꯃꯈꯥꯗ ꯗꯤꯁꯇ꯭ꯔꯤꯛ ꯑꯦꯗꯃꯤꯅꯤꯁꯇ꯭ꯔꯦꯁꯟꯅ ꯃꯤꯑꯣꯏ 5,173ꯒꯤ ꯕꯥꯏꯑꯣꯃꯦꯇ꯭ꯔꯤꯛ ꯗꯥꯇꯥ ꯂꯧꯈ꯭ꯔꯦ꯫ ꯑꯆꯧꯕ ꯋꯥꯍꯪ ꯑꯃ ꯑꯣꯏꯔꯛꯂꯤꯕ ꯑꯁꯤꯅ ꯅꯥꯒꯥ ꯈꯨꯜ ꯅꯤꯄꯥꯟꯗ ꯆꯪꯖꯐꯝ ꯄꯤꯗꯨꯅ ꯃꯦꯛꯁꯤꯐ ꯀꯦꯝꯞꯁꯤꯡ ꯂꯩꯔꯤꯕ ꯔꯤꯐ꯭ꯌꯨꯖꯤꯁꯤꯡ ꯑꯁꯤꯒꯤ ꯃꯔꯛꯇ ꯅꯨꯄꯥꯒꯤ ꯃꯁꯤꯡꯗ ꯇꯣꯏꯅ ꯑꯍꯣꯡꯕ ꯂꯩꯕ ꯊꯦꯡꯅꯔꯛꯂꯤ꯫ ꯃꯦꯛꯁꯤꯐ ꯀꯦꯝꯞꯁꯤꯡ ꯑꯁꯤꯗ ꯑꯌꯨꯛ ꯅꯨꯡꯊꯤꯜ ꯃꯇꯝꯗ ꯂꯩꯕ ꯅꯨꯄꯥ ꯃꯁꯤꯡꯗꯒꯤ ꯅꯨꯃꯤꯗꯥꯡꯗꯅ ꯃꯁꯤꯡ ꯍꯦꯜꯂꯛꯄ ꯊꯦꯡꯅꯔꯦ꯫ ꯍꯥꯏꯔꯤꯕ ꯑꯁꯤꯒꯤ ꯃꯇꯥꯡꯗ ꯑꯣꯊꯣꯔꯤꯇꯤꯅ ꯑꯌꯨꯛ ꯅꯨꯡꯊꯤꯜ ꯃꯇꯝꯗ ꯂꯩꯕ ꯅꯨꯄꯥ ꯃꯁꯤꯡꯗꯒꯤ ꯅꯨꯃꯤꯗꯥꯡꯗ ꯃꯁꯤꯡ ꯍꯦꯜꯂꯛꯄ ꯊꯦꯡꯅꯔꯦ꯫ ꯃꯁꯤ ꯍꯥꯏꯔꯤꯕ ꯑꯁꯤꯒꯤ ꯃꯇꯥꯡꯗ ꯑꯣꯊꯣꯔꯤꯇꯤꯅꯁꯨ ꯆꯥꯡ ꯅꯥꯏꯅ ꯌꯦꯡꯁꯤꯟꯕ ꯉꯝꯗꯅ ꯂꯩꯔꯤ꯫ ꯃꯃꯥꯡ ꯆꯍꯤꯗꯒꯤ ꯃ꯭ꯌꯥꯟꯃꯥꯔꯗꯒꯤ ꯆꯦꯟꯁꯤꯜꯂꯛꯈꯤꯕ ꯃꯤꯑꯣꯏꯁꯤꯡ ꯑꯁꯤꯕꯨ ꯅꯥꯒꯥ ꯁꯤꯚꯤꯜ ꯁꯣꯁꯥꯏꯇꯤꯁꯤꯡꯒꯤ ꯃꯥꯏꯀꯩꯗꯒꯤ ꯃꯤꯑꯣꯏꯕꯒꯤ ꯃꯤꯅꯨꯡꯁꯤ ꯌꯦꯡꯗꯨꯅ ꯃꯈꯣꯏꯕꯨ ꯆꯪꯖꯐꯝ ꯄꯤꯕꯇ ꯅꯠꯇꯅ ꯍꯤꯡꯕꯗ ꯇꯉꯥꯏ ꯐꯗꯕ ꯄꯣꯠꯂꯝꯁꯤꯡ ꯌꯥꯎꯅ ꯄꯤꯕ ꯌꯥꯕ ꯃꯇꯦꯡ ꯄꯤꯗꯨꯅ ꯂꯥꯛꯈꯤꯕꯅꯤ꯫ ꯍꯧꯖꯤꯛꯇꯤ ꯃ꯭ꯌꯥꯟꯃꯥꯔꯗ ꯏꯔꯥꯡ ꯅꯦꯝꯊꯔꯛꯂꯕꯅꯤꯅ ꯃꯈꯣꯏꯕꯨ ꯑꯊꯨꯕ ꯃꯇꯝꯗ ꯃꯔꯝꯗꯝꯗ ꯍꯜꯍꯟꯈꯤꯅꯕ ꯌꯨꯅꯤꯌꯟ ꯍꯣꯝ ꯃꯤꯅꯤꯁꯇꯔꯗ ꯊꯧꯔꯥꯡ ꯂꯧꯈꯠꯄꯤꯌꯨ꯫ ꯑꯃꯔꯣꯝꯗ ꯀꯨꯝꯖꯥ 1997ꯇꯒꯤ ꯏꯟꯗꯣ ꯅꯥꯒꯥ ꯁꯤꯖꯐꯥꯌꯔ ꯑꯦꯒ꯭ꯔꯤꯃꯦꯟꯠ ꯁꯍꯤ ꯇꯧꯅꯈ꯭ꯔꯕꯁꯨ ꯅꯥꯒꯥ ꯑꯦꯔꯤꯌꯥꯒꯤ ꯃꯅꯨꯡ ꯆꯟꯕ ꯉꯝꯈꯩ ꯄꯔꯤꯡꯗ ꯃꯁꯤꯡ ꯌꯥꯝꯂꯕ ꯃꯤꯂꯤꯇꯔꯤ ꯄꯥꯔꯁꯣꯅꯦꯜꯁꯤꯡ ꯊꯝꯖꯤꯟꯗꯨꯅ ꯑꯣꯄꯔꯦꯠ ꯇꯧꯍꯟꯕ ꯑꯁꯤ ꯌꯥꯅꯤꯡꯗꯦ ꯍꯥꯏꯅꯁꯨ ꯐꯣꯡꯗꯣꯛꯂꯤ꯫ ꯆꯦꯔꯣꯜ ꯑꯗꯨꯅ ꯃꯈꯥ ꯇꯥꯔꯗꯨꯅ ꯉꯝꯈꯩ ꯂꯥꯟꯁꯤꯟꯗꯨꯅ ꯗ꯭ꯔꯒ ꯂꯂꯣꯟꯕ ꯊꯤꯡꯅꯕ ꯑꯥꯏꯟꯒꯤ ꯋꯥꯡꯃꯗ ꯃꯤꯇꯣꯞ ꯆꯪꯁꯤꯜꯂꯛꯇꯅꯕ ꯉꯝꯈꯩ ꯄꯔꯤꯡ ꯉꯥꯛꯁꯦꯟꯕꯒꯤ ꯃꯤꯡꯗ ꯀꯣꯝꯕꯦꯠ ꯌꯨꯅꯤꯐꯣꯔꯝ ꯁꯦꯠꯄ ꯃꯤꯂꯤꯇꯔꯤ ꯄꯥꯔꯁꯣꯅꯦꯜꯁꯤꯡ ꯀꯌꯥ ꯂꯩꯁꯤꯜꯂꯛꯄ ꯑꯁꯤꯅ ꯃꯐꯝ ꯑꯁꯤꯗ ꯈꯨꯟꯗꯥꯔꯤꯕ ꯌꯦꯜꯍꯧꯃꯤꯁꯤꯡꯒꯤ ꯄꯨꯛꯅꯤꯡ ꯋꯥꯈꯜ ꯂꯩꯇꯥꯗꯕ ꯑꯃꯗꯤ ꯑꯀꯤꯕ ꯀꯌꯥ ꯑꯃ ꯄꯣꯛꯍꯜꯂꯦ꯫ ꯇꯥꯡꯈꯨꯜꯒꯤ ꯈꯨꯜꯁꯤꯡ ꯑꯁꯤꯒꯤ ꯁꯦꯟꯇꯔꯁꯤꯡꯗ ꯂꯩꯔꯤꯕ ꯈꯨꯜꯁꯤꯡ ꯑꯃꯗꯤ ꯀꯝꯃ꯭ꯌꯨꯅꯤꯇꯤ ꯍꯣꯜ ꯀꯌꯥ ꯃꯤꯂꯤꯇꯔꯤ ꯄꯥꯔꯁꯣꯅꯦꯜꯁꯤꯡꯅ ꯂꯩꯁꯤꯜꯂꯛꯄ ꯑꯁꯤꯅ ꯃꯍꯩ ꯃꯁꯤꯡ ꯇꯝꯕ ꯌꯥꯎꯅ ꯃꯐꯝ ꯑꯁꯤꯒꯤ ꯅꯦꯆꯔꯦꯜ ꯔꯤꯁꯣꯔꯁ ꯃꯈꯣꯏꯅ ꯃꯥꯡꯍꯜꯂꯤ꯫ ꯃꯤꯂꯤꯇꯔꯤ ꯄꯥꯔꯁꯣꯅꯦꯜꯁꯤꯡ ꯑꯁꯤꯅ ꯑꯍꯤꯡꯒꯤ ꯃꯇꯝꯗ ꯆꯠꯊꯣꯛ ꯆꯠꯁꯤꯟ ꯇꯣꯏꯅ ꯇꯧꯔꯛꯄ ꯑꯁꯤꯅꯁꯨ ꯄꯨꯛꯅꯤꯡ ꯂꯩꯇꯥꯍꯟꯗꯕ ꯑꯃꯗꯤ ꯁꯥꯟꯇꯤꯒꯤ ꯄꯨꯟꯁꯤꯗ ꯆꯥꯎꯅ ꯑꯀꯥꯏꯕ ꯄꯤꯍꯜꯂꯦ ꯍꯥꯏꯅꯁꯨ ꯍꯣꯝ ꯃꯤꯅꯤꯁꯇꯔꯗ ꯇꯛꯁꯤꯟꯈꯤ꯫ ꯑꯗꯨꯒ ꯃꯊꯪꯒꯤ ꯑꯞꯗꯦꯠ ꯑꯁꯤꯅ ꯀꯪꯂꯥ ꯄꯥꯎꯗꯒꯤ ꯂꯧꯈꯠꯆꯒꯦ꯫ CMꯒꯤ ꯖꯤꯔꯤꯕꯥꯝ ꯈꯣꯡꯆꯠ ꯃꯔꯝ ꯈꯪꯗꯅ ꯇꯣꯛꯈ꯭ꯔꯦ꯫ ꯁꯦꯀ꯭ꯌꯨꯔꯤꯇꯤ ꯀꯟꯚꯣꯏ ꯖꯤꯔꯤꯕꯥꯝꯗꯒꯤ ꯏꯝꯐꯥꯜꯗ ꯍꯜꯂꯛꯈ꯭ꯔꯦ꯫ ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯁꯇ ꯀꯤꯂꯣꯃꯤꯇꯔ 30 ꯔꯣꯝ ꯆꯠꯂꯒ ꯂꯩꯕ ꯕꯣꯔꯣꯕꯦꯀ꯭ꯔꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯝꯇꯥꯏ ꯈꯨꯅꯧ ꯑꯃꯗꯤ ꯑꯇꯩ ꯃꯤꯇꯩꯅ ꯈꯨꯟꯗꯥꯕ ꯈꯨꯜꯁꯤꯡꯗ ꯀꯨꯀꯤꯁꯤꯡꯅ ꯂꯥꯟꯗꯥꯔꯛꯇꯨꯅ ꯈꯨꯜꯁꯤꯡ ꯑꯗꯨꯗ ꯂꯩꯕ ꯃꯤꯇꯩꯒꯤ ꯌꯨꯝ ꯃꯩ ꯊꯥꯗꯣꯛꯈꯤꯕ ꯑꯃꯗꯤ ꯃꯐꯝꯗꯨꯒꯤ ꯂꯥꯟꯖꯦꯜꯂꯛꯇꯨꯅ ꯍꯧꯖꯤꯛ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗ ꯇꯣꯉꯥꯟ ꯇꯣꯉꯥꯟꯕ ꯃꯐꯝ ꯇꯔꯦꯠꯇ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯖꯤꯔꯤꯕꯥꯝꯒꯤ ꯑꯣꯏꯔꯛꯂꯤꯕ ꯐꯤꯕꯝ ꯌꯦꯡꯁꯤꯟꯅꯕ ꯆꯤꯐ ꯃꯤꯅꯤꯁꯇꯔ ꯑꯦꯟ ꯕꯤꯔꯦꯟꯅ ꯖꯤꯔꯤꯕꯥꯝꯗ ꯆꯠꯀꯅꯤ ꯍꯥꯏꯅ CMꯒꯤ ꯁꯦꯀ꯭ꯌꯨꯔꯤꯇꯤ ꯀꯟꯚꯣꯏ ꯐꯥꯎꯕ ꯍꯥꯟꯅ ꯖꯤꯔꯤꯕꯥꯝꯗ ꯊꯨꯡꯗꯨꯅ ꯂꯩꯔꯛꯂꯕꯁꯨ ꯆꯤꯐ ꯃꯤꯅꯤꯁꯇꯔꯒꯤ ꯖꯤꯔꯤꯕꯥꯝ ꯈꯣꯡꯆꯠ ꯃꯔꯝ ꯈꯪꯗꯅ ꯇꯣꯛꯈ꯭ꯔꯦ꯫ ꯖꯤꯔꯤꯕꯥꯝꯗ ꯍꯥꯟꯅ ꯂꯩꯔꯛꯈꯤꯕ ꯁꯦꯀ꯭ꯌꯨꯔꯤꯇꯤ ꯀꯟꯚꯣꯏ ꯑꯁꯤ ꯏꯝꯐꯥꯜꯒꯤꯗꯃꯛꯇ ꯖꯤꯔꯤꯕꯥꯝ ꯊꯥꯗꯣꯛꯈ꯭ꯔꯦ ꯍꯥꯏꯔꯤ꯫ ꯄꯥꯎ ꯑꯁꯤꯅ ꯃꯈꯥ ꯇꯥꯔꯤꯕꯗꯤ ꯆꯤꯐ ꯃꯤꯅꯤꯁꯇꯔꯅ ꯖꯤꯔꯤꯕꯥꯝꯗ ꯍꯧꯖꯤꯛꯃꯛꯀꯤ ꯑꯣꯏꯅꯗꯤ ꯂꯥꯛꯂꯔꯣꯏ ꯇꯥꯕꯗ ꯂꯥꯟꯖꯦꯟꯅꯗꯨꯅ ꯂꯩꯔꯤꯕ ꯃꯤꯑꯣꯏꯁꯤꯡ ꯃꯁꯥ ꯃꯁꯥꯒꯤ ꯃꯌꯨꯝꯗ ꯆꯪꯕ ꯐꯪꯂꯔꯣꯏꯗ꯭ꯔꯥ ꯍꯥꯏꯅ ꯃꯤꯄꯥꯏꯕ ꯄꯣꯛꯅꯔꯦ꯫ ꯕꯣꯔꯣꯕꯦꯀ꯭ꯔꯥꯗ ꯊꯣꯛꯂꯤꯕ ꯏꯔꯥꯡ ꯑꯁꯤ ꯂꯥꯛꯁꯤꯟꯅꯕ ꯖꯤꯔꯤꯕꯥꯝꯗ ꯆꯣꯄꯔ ꯁꯤꯖꯤꯟꯅꯗꯨꯅ ꯈꯨꯗꯛꯀꯤ ꯑꯣꯏꯅ ꯊꯥꯖꯤꯟꯈꯤꯕ ꯃꯅꯤꯄꯨꯔꯤ ꯄꯨꯂꯤꯁꯀꯤ CDOꯁꯤꯡ ꯉꯁꯤ ꯐꯥꯎꯕ ꯕꯣꯔꯣꯕꯦꯀ꯭ꯔꯥ ꯌꯧꯁꯤꯟꯕ ꯉꯝꯗꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗ ꯂꯩꯔꯤ ꯍꯥꯏꯔꯤ꯫ ꯊꯥ ꯑꯁꯤꯒꯤ 6ꯇ ꯊꯣꯛꯈꯤꯕ ꯃꯤꯇꯩꯁꯤꯡꯒꯤ ꯌꯨꯝ ꯃꯩ ꯊꯥꯕ ꯑꯃꯗꯤ ꯃꯤꯇꯩ ꯑꯃ ꯀꯨꯀꯤꯁꯤꯡꯅ ꯍꯥꯠꯈꯤꯕ ꯑꯁꯤꯒꯤ ꯃꯇꯨꯡ ꯖꯤꯔꯤꯕꯥꯝ ꯗꯤꯁꯇ꯭ꯔꯤꯛꯇ ꯊꯧꯗꯣꯛ ꯃꯆꯥ ꯃꯆꯥ ꯅꯠꯇꯅ ꯑꯇꯩ ꯄꯥꯝꯗꯕ ꯀꯥ ꯍꯦꯟꯅ ꯏꯔꯥꯡ ꯊꯣꯛꯄꯒꯤ ꯄꯥꯎꯗꯤ ꯂꯩꯇ꯭ꯔꯤ꯫ ꯂꯥꯟꯖꯦꯟꯅꯔꯤꯕ ꯕꯣꯔꯣꯕꯦꯀ꯭ꯔꯥꯒꯤ ꯍꯧꯖꯤꯛꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡꯅꯗꯤ ꯂꯩꯉꯥꯛꯅ ꯁꯦꯀ꯭ꯌꯨꯔꯤꯇꯤ ꯃꯇꯤꯛ ꯆꯥꯅ ꯄꯤꯗꯨꯅ ꯃꯁꯥ ꯃꯁꯥꯒꯤ ꯍꯥꯟꯅꯒꯤ ꯌꯨꯝꯗ ꯍꯟꯖꯤꯟꯕꯤꯌꯨ ꯍꯥꯏꯔꯤ꯫ ꯑꯃꯔꯣꯝꯗ ꯄꯣꯠ ꯆꯩ ꯊꯟꯅ ꯌꯥꯎꯕ ꯒꯥꯔꯤ ꯆꯥꯇ꯭ꯔꯨꯛꯂꯣꯝ ꯅꯍꯥꯟ ꯃꯈꯩ ꯖꯤꯔꯤꯕꯥꯝꯗ ꯄꯟꯗꯨꯅ ꯂꯩꯔꯛꯈꯤꯕ ꯑꯗꯨ ꯉꯁꯤ ꯒꯥꯔꯤ 150ꯔꯣꯝ ꯁꯦꯀ꯭ꯌꯨꯔꯤꯇꯤꯒꯤ ꯑꯀꯟꯕ ꯉꯥꯛꯁꯦꯟꯕꯒ ꯂꯣꯏꯅꯅ ꯏꯝꯐꯥꯜꯒꯤꯗꯃꯛꯇ ꯖꯤꯔꯤꯕꯥꯝ ꯊꯥꯗꯣꯛꯈ꯭ꯔꯦ꯫ ꯂꯩꯍꯧꯔꯤꯕ ꯒꯥꯔꯤ 450ꯔꯣꯝ ꯑꯁꯤꯁꯨ ꯑꯊꯨꯕꯗ ꯁꯦꯀ꯭ꯌꯨꯔꯤꯇꯤ ꯃꯇꯤꯛ ꯆꯥꯅ ꯉꯥꯛꯂꯒ ꯏꯝꯐꯥꯜ ꯌꯧꯍꯟꯕꯤꯅꯕ ꯗ꯭ꯔꯥꯏꯚꯔꯁꯤꯡꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯑꯃꯔꯣꯝꯗ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯕꯨ ꯂꯥꯛꯁꯤꯟꯅꯕꯒꯤ ꯄꯥꯟꯗꯝꯗ ꯁꯦꯀ꯭ꯌꯨꯔꯤꯇꯤ ꯄꯥꯔꯁꯣꯅꯦꯜꯁꯤꯡꯅ ꯚꯜꯅꯔꯦꯕꯜ ꯑꯣꯏꯕꯁꯤꯡ ꯑꯃꯁꯨꯡ ꯇꯝꯄꯥꯛꯀꯤ ꯗꯤꯁꯇ꯭ꯔꯤꯛꯁꯤꯡꯗ ꯊꯤꯕ ꯑꯃꯁꯨꯡ ꯑꯦꯔꯤꯌꯥ ꯗꯣꯃꯤꯅꯦꯁꯟ ꯇꯧꯕꯒꯤ ꯊꯕꯛ ꯂꯦꯞꯇꯅ ꯆꯠꯊꯔꯤ꯫ ꯄꯨꯂꯤꯁꯇꯒꯤ ꯐꯪꯕ ꯄꯥꯎ ꯑꯃꯅ ꯈꯣꯡꯊꯥꯡ ꯑꯁꯤꯒꯤ ꯁꯔꯨꯛ ꯑꯃ ꯑꯣꯏꯅ ꯁꯦꯀ꯭ꯌꯨꯔꯤꯇꯤ ꯐꯣꯔꯁꯅ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯄꯨꯂꯤꯁ ꯁ꯭ꯇꯦꯁꯟꯅ ꯀꯣꯟꯕ ꯑꯀꯨꯔꯗꯣꯔ ꯄꯥꯔꯠ 2ꯗ ꯂꯩꯕ ꯌꯨꯝꯁꯤꯡꯗ ꯆꯪꯗꯨꯅ ꯊꯤꯕ ꯍꯨꯝꯕꯒꯤ ꯑꯣꯄꯔꯦꯁꯟ ꯆꯠꯊꯈ꯭ꯔꯦ꯫ ꯑꯣꯄꯔꯦꯁꯟ ꯑꯗꯨꯗ ꯆꯥꯎꯔꯥꯛꯅ ꯌꯨꯝ 40ꯔꯣꯝꯅ ꯆꯪꯗꯨꯅ ꯊꯤꯕ ꯍꯨꯝꯕꯒꯤ ꯊꯕꯛ ꯆꯠꯊꯈꯤ꯫ ꯃꯗꯨꯗ ꯃꯤꯐꯥ ꯃꯤꯄꯨꯟ ꯅꯠꯇ꯭ꯔꯒꯅ ꯈꯨꯠꯁꯨ ꯈꯨꯠꯂꯥꯏ ꯐꯥꯒꯠꯈꯤꯕꯗꯤ ꯂꯩꯇꯦ ꯍꯥꯏꯅꯁꯨ ꯄꯥꯎ ꯑꯁꯤꯅ ꯃꯈꯥ ꯇꯥꯔꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you so much.